ꯑꯍꯥꯟꯕꯃꯛꯇꯗ ꯁꯂꯥꯏ ꯁ꯭ꯇꯣꯔꯤ ꯆꯦꯅꯦꯜꯒꯤ ꯃꯍꯨꯠ ꯁꯤꯟꯖꯗꯨꯅ ꯃꯌꯥꯝꯕꯨ ꯄꯥꯟꯊꯣꯏ ꯃꯉꯥꯡꯅ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯒꯤ ꯃꯃꯤꯡꯅ ꯍꯦꯂꯣꯏ ꯁꯥꯕꯤ ꯅꯨꯄꯤ꯫ ꯋꯥꯔꯤ ꯑꯁꯤꯕꯨ ꯏꯕꯤꯔꯛꯄꯅ ꯑꯊꯧꯕ ꯃꯩꯇꯩ꯫ ꯊꯥꯏꯅ ꯃꯇꯝ ꯑꯃꯒꯤ ꯋꯥꯔꯤꯅꯤ꯫ ꯃꯇꯝꯗꯨ ꯍꯦꯂꯣꯏ ꯌꯥꯝ ꯀꯟꯅ ꯑꯣꯛꯅꯕ ꯃꯇꯝꯅꯤ꯫ ꯑꯗꯨꯒ ꯃꯁꯛ ꯐꯖꯕꯤ ꯅꯨꯄꯤꯁꯤꯡꯕꯨ ꯃꯤꯌꯥꯝꯅ ꯌꯥꯝꯅ ꯀꯤꯅꯔꯝꯃꯤ꯫ ꯃꯔꯝ ꯑꯁꯤꯅ ꯃꯁꯛ ꯐꯖꯕꯤ ꯅꯨꯄꯤꯁꯤꯡ ꯃꯄꯥꯜ ꯊꯣꯛꯄ ꯏꯀꯥꯏꯅꯔꯝꯃꯤ꯫ ꯅꯣꯡꯃ ꯈꯨꯜ ꯑꯗꯨꯒꯤ ꯂꯩꯀꯥꯏꯗ ꯍꯦꯂꯣꯏ ꯑꯣꯛꯅꯕ ꯅꯤꯄꯥ ꯑꯃ ꯑꯃꯥꯏꯕ ꯀꯧꯗꯨꯅ ꯂꯩꯀꯠꯅꯔꯝꯃꯤ꯫ ꯅꯍꯥꯗꯨꯒꯤ ꯃꯃꯥꯅ, "ꯍꯥꯏ, ꯌꯥꯝ ꯂꯥꯎ ꯈꯣꯡꯗꯨꯅ ꯇꯧꯔꯅꯨ, ꯅꯀꯣꯛꯇ ꯊꯨꯒꯥꯏꯁꯅꯤ꯫ ꯑꯩꯅ ꯆꯪꯒꯅꯨ ꯍꯥꯏꯕ ꯃꯐꯝꯗꯣ ꯅꯪ ꯀꯔꯤꯒꯤ ꯆꯪꯂꯨꯏꯅꯣ ꯍꯥ?" "ꯏꯃꯥ, ꯑꯩꯅ ꯆꯪꯉꯨꯕ ꯅꯠꯇꯦ, ꯃꯇꯣꯝꯇ ꯑꯩꯒꯤ ꯈꯨꯠ ꯄꯥꯏꯔꯒ ꯆꯤꯡꯁꯤꯜꯂꯤꯅꯦ, ꯑꯗꯨꯒ ꯇꯤꯟ ꯀꯥꯡ ꯌꯥꯝꯅꯁꯨ ꯄꯤꯖꯩꯅꯦ ꯃꯥꯅ." "ꯍꯩ, ꯈꯗ꯭ꯔꯛ ꯃꯗ꯭ꯔꯛ! ꯑꯣꯏꯗ ꯄꯥꯗꯕꯗ ꯇꯧ ꯂꯩꯕ ꯅꯪ ꯏꯆꯥ ꯑꯣꯏꯔꯁꯨ ꯑꯩꯅ ꯊꯥꯖꯗꯦꯅꯦꯍꯦ." ꯑꯃꯥꯏꯕ ꯑꯗꯨꯅ, "ꯏꯕꯦꯝꯃ, ꯅꯆꯥꯅꯨꯄꯥꯅ ꯋꯥꯈꯜ ꯍꯦꯛ ꯃꯥꯡꯕꯒ ꯃꯁꯤꯒꯤ ꯋꯥꯁꯥ ꯁꯥꯖꯩꯁꯤꯅ ꯃꯌꯥꯡꯂꯦꯟꯁꯤꯗ ꯁꯦꯠ ꯁꯦꯠ ꯂꯥꯎꯅ ꯍꯥꯏꯖꯤꯟꯗꯅ ꯀꯜꯂꯨ, ꯑꯗꯨ ꯀꯥꯟꯗꯗ ꯃꯥ ꯃꯤꯔꯣꯜ ꯉꯥꯡꯂꯛꯀꯅꯤ꯫ ꯈꯨꯔꯥ, ꯑꯩ ꯃꯊꯪ ꯃꯐꯝꯗ ꯁꯨꯛꯆꯠ ꯆꯠꯆꯔꯔꯣꯏ꯫ ꯏꯃꯥ, ꯋꯥꯁꯥ ꯁꯥꯖꯩꯁꯦ ꯑꯝꯇ ꯂꯣꯠꯁꯤꯜꯂꯣꯕ." "ꯅꯪ ꯋꯥ ꯉꯥꯡꯂꯛꯀꯅꯨ꯫ ꯇꯥꯗ, ꯂꯥꯌꯦꯡꯃꯜ ꯀꯌా ꯂꯧꯗꯣꯏꯅꯣ? ꯑꯗꯨꯒ ꯋꯥꯁꯥ ꯁꯥꯖꯩꯁꯦ ꯍꯥꯟꯅꯒꯤꯁꯦ ꯑꯗꯨꯝ ꯌꯥꯗꯧꯔꯤꯕ꯭ꯔꯥ? ꯃꯁꯤꯡ ꯀꯌꯥꯗꯤ ꯀꯟꯗꯧꯔꯤꯕꯅꯣ?" "ꯌꯥꯅꯤ ꯌꯥꯅꯤ, ꯈꯨꯀꯟꯒꯤ ꯃꯈꯥ ꯄꯣꯜꯂꯦ꯫ ꯃꯌꯥꯡꯂꯦꯟꯁꯦ ꯊꯦꯛꯇꯣꯛꯔꯛꯇ꯭ꯔꯤ ꯐꯥꯎꯕ ꯀꯜꯂꯨ꯫ ꯅꯆꯥꯅꯨꯄꯥ ꯋꯥꯈꯜ ꯇꯥꯍꯟꯕ ꯇꯥꯍꯟꯗꯕ ꯍꯥꯏꯕꯁꯦ ꯃꯃꯥ ꯃꯄꯥꯒꯤ ꯈꯨꯐꯨꯗ ꯂꯩꯔꯦ꯫ ꯑꯩ ꯆꯠꯂꯦꯀꯣ, ꯂꯥꯌꯦꯡꯃꯟ ꯌꯥꯔꯅꯤ." ꯂꯝꯕꯤꯗ ꯑꯃꯥꯏꯕ ꯑꯗꯨꯅ, "ꯈꯗ꯭ꯔꯛ ꯑꯃꯁꯨ ꯌꯥꯎꯔꯤꯅꯤ ꯑꯉꯥꯡꯁꯤꯡꯁꯦ꯫ ꯍꯦꯂꯣꯏ ꯑꯣꯛꯅꯗ꯭ꯔꯁꯨ ꯑꯣꯛꯅꯩ ꯍꯦꯛꯇ ꯍꯥꯏꯖꯤꯟꯕ, ꯀꯩꯅꯣꯝꯃ ꯎꯔꯁꯨ ꯍꯦꯂꯣꯏ ꯚꯨꯠ ꯊꯦꯡꯅꯩ ꯍꯦꯛꯇ ꯍꯥꯏꯖꯤꯟꯕ, ꯌꯥꯝ ꯀꯟꯅ ꯇꯧꯅꯔꯛꯂꯤꯅꯦ ꯍꯧꯖꯤꯛꯀꯥꯟꯁꯦ꯫ ꯍꯦꯂꯣꯏꯒꯤ ꯀꯨꯝꯍꯩ ꯌꯥꯝꯅ ꯄꯥꯝꯅꯈꯠꯂꯛꯂꯤꯅꯦ." ꯈꯨꯜ ꯑꯗꯨꯒꯤ ꯂꯩꯀꯥꯏ ꯑꯃꯗꯅꯤ꯫ ꯂꯩꯀꯥꯏꯗꯨꯗ ꯃꯁꯛ ꯃꯇꯧ ꯑꯗꯨꯛꯀꯤ ꯃꯇꯤꯛ ꯐꯖꯕꯤ ꯂꯩꯁꯥꯕꯤ ꯃꯆꯥ ꯑꯃ ꯂꯩꯔꯝꯃꯤ꯫ ꯃꯃꯤꯡꯅ ꯂꯤꯡꯖꯦꯂꯩ ꯀꯧꯏ꯫ ꯅꯣꯡꯃ ꯂꯤꯡꯖꯦꯂꯩꯗꯨ ꯀꯣꯟ ꯑꯃ ꯄꯥꯏꯔꯒ ꯇꯨꯔꯦꯜ ꯃꯄꯥꯟꯗ, "ꯇꯨꯔꯦꯜꯁꯤꯁꯨ ꯏꯁꯤꯡ ꯌꯥꯎꯗ꯭ꯔꯦ. ꯑꯩꯗꯤ ꯏꯁꯤꯡꯁꯦ ꯀꯗꯥꯏꯗꯒꯤ ꯁꯣꯛꯀꯅꯤ? ꯈꯨꯜꯒꯤ ꯄꯨꯈ꯭ꯔꯤꯗ ꯊꯣꯛꯄꯁꯨ ꯇꯜꯂꯤ. ꯑꯍꯣꯏ, ꯐꯔꯦꯁꯦ, ꯇꯨꯔꯦꯜꯁꯦ ꯏꯁꯤꯡ ꯈꯤꯇ ꯑꯣꯏꯔꯁꯨ ꯈꯨꯠꯅ ꯀꯜꯂꯒ ꯁꯣꯛꯄ ꯌꯥꯕ꯭ꯔꯥ ꯌꯦꯡꯒꯦ." ꯁꯣꯝꯗ ꯇꯨꯔꯦꯜ ꯃꯈꯥꯗ ꯅꯨꯄꯥ ꯏꯟ ꯍꯨꯟꯕ ꯄꯥꯈꯪ ꯑꯃꯒ ꯃꯤꯌꯥꯏ ꯆꯟꯕ ꯅꯤꯄꯥ ꯑꯃꯒ ꯇꯨꯔꯦꯜ ꯃꯄꯥꯟꯗ ꯂꯥꯛꯂꯤ꯫ ꯁꯅꯥꯂꯦꯝꯅ, "ꯈꯨꯔꯥ ꯕꯤꯖꯣꯏ, ꯂꯩꯀꯪꯗ ꯏꯟ ꯍꯨꯟꯕꯁꯤꯕꯨ ꯉꯥ ꯐꯥꯕ꯭ꯔꯅꯦ? ꯏꯕꯨꯡꯉꯣ, ꯑꯩꯒꯤꯁꯦ ꯏꯁꯤꯡ ꯂꯩꯕ ꯃꯐꯝ ꯊꯤꯔꯤꯕꯅꯤꯅꯦ ꯏꯕꯣ." "ꯑꯗꯨ ꯈꯨꯔꯥ, ꯌꯥꯝ ꯂꯥꯞꯅꯗꯤ ꯆꯠꯂꯔꯣꯏꯁꯦ. ꯏꯃꯥꯅ ꯆꯩꯍꯧꯕꯅꯦ ꯑꯩꯗꯣ." "ꯅꯃꯥꯗ ꯍꯥꯏꯔꯒꯅꯤ ꯑꯩꯅ ꯅꯪ ꯄꯨꯔꯒ ꯂꯥꯛꯂꯤꯕꯁꯦ. ꯏꯇꯩꯃꯗꯣ ꯇꯨꯔꯦꯜꯒꯤ ꯉꯥ ꯆꯥꯅꯤꯡꯉꯦꯁꯨ ꯍꯥꯏꯍꯧꯕꯅꯤ." "ꯋꯥꯔꯤꯗꯤ ꯈꯨꯔꯥꯁꯨ, ꯑꯗꯨ ꯑꯣꯏꯔꯁꯨ ꯍꯜꯂꯁꯤ ꯊꯦꯡꯉꯦꯕ." "ꯅꯪꯒꯤꯗꯣ ꯀꯤꯔꯣ ꯍꯥ ꯁꯅꯥꯂꯦꯝ? ꯃꯤꯅ ꯄꯉꯥꯡ ꯉꯥꯡꯕꯁꯨ ꯊꯥꯖꯔꯣꯏꯁꯤꯀꯣ. ꯃꯤꯒꯤ ꯃꯤꯋꯥ ꯌꯥꯝ ꯊꯥꯖꯕꯁꯦ ꯆꯔꯥ ꯌꯥꯝ ꯍꯦꯟꯕꯅꯤꯀꯣ ꯏꯕꯣ. ꯍꯦꯂꯣꯏ ꯂꯩꯇꯦ ꯍꯥꯏꯕ ꯅꯠꯇꯦ, ꯇꯤꯟꯈꯦꯠ ꯂꯩꯈꯦꯠꯄꯩ ꯋꯥꯁꯨ ꯅꯠꯇꯦ. ꯑꯗꯨꯕꯨ ꯂꯩꯀꯥꯏ ꯈꯨꯟꯒꯤ ꯅꯍꯥꯁꯤꯡꯁꯦ ꯍꯦꯟꯖꯤꯟꯕ ꯌꯥꯝ ꯌꯥꯎꯔꯦ. ꯅꯨꯃꯤꯗꯥꯡꯗ ꯂꯩꯀꯥꯏ ꯈꯨꯟꯒꯤ ꯂꯩꯁꯥꯕꯤ ꯎꯕ ꯐꯥꯎꯕ ꯍꯦꯂꯣꯏ ꯑꯣꯛꯅꯔꯦ ꯍꯦꯛꯇ ꯍꯥꯏꯖꯤꯟꯕ ꯌꯥꯎꯔꯛꯇꯅ ꯂꯩꯁꯥꯕꯤ ꯑꯃꯠꯇ ꯃꯄꯥꯜ ꯊꯣꯛꯄ ꯉꯝꯗ꯭ꯔꯦ. ꯅꯨꯃꯤꯗꯥꯡ ꯐꯥꯎ ꯀꯗꯥꯏꯅꯣ ꯍꯥꯏꯔꯤꯀꯥꯟꯁꯤꯗ ꯅꯍꯥꯟ ꯇꯥꯉꯥꯡꯒꯤ ꯃꯆꯥꯅꯤꯄꯥ ꯂꯥꯛꯅ ꯐꯅꯕ ꯉꯝꯗꯕꯗꯨꯅ ꯑꯌꯨꯛꯇꯨꯗ ꯈꯨꯜꯒꯤ ꯄꯨꯈ꯭ꯔꯤꯗ ꯅꯥꯃꯩꯔꯥꯛꯄꯝꯒꯤ ꯂꯩꯁꯥꯕꯤꯗꯣ ꯍꯦꯂꯣꯏꯅꯤ ꯍꯥꯏꯖꯤꯟꯕꯤꯗꯅ ꯑꯃꯥꯏꯕ ꯀꯧꯗꯅ ꯂꯛꯅꯗꯅ ꯂꯩꯁꯥꯕꯤꯗꯨꯁꯨ ꯃꯄꯥꯟ ꯊꯣꯛꯍꯟꯗ꯭ꯔꯦꯗꯅ." "ꯏꯁ, ꯉꯁꯤꯗꯤ ꯑꯩꯈꯣꯏ ꯈꯨꯔꯥꯁꯦ ꯍꯦꯂꯣꯏꯒ ꯊꯥꯖꯗꯕꯤ ꯇꯧꯏꯀꯣ. ꯉꯍꯥꯟ ꯃꯈꯩꯗꯤ ꯍꯦꯂꯣꯏ ꯑꯣꯛꯅꯕꯁꯤꯡꯒꯤ ꯃꯤꯆꯪ ꯌꯥꯝ ꯆꯪꯕꯗꯥꯏꯅꯦ. ꯑꯗꯨꯒ ꯍꯧꯖꯤꯛꯅ ꯑꯩ ꯄꯨꯕ ꯌꯥꯅꯕ ꯂꯥꯏ ꯇꯤꯟꯒ ꯈꯦꯠꯇꯣꯛꯇꯅ ꯉꯥꯡꯂꯤ. ꯑꯗꯣ ꯃꯣꯏꯁꯨ ꯂꯩꯁꯥꯕꯤꯗꯣ ꯍꯦꯂꯣꯏ ꯅꯠꯇꯦ ꯈꯪꯅ ꯈꯪꯅ ꯀꯔꯤꯒꯤ ꯍꯦꯂꯣꯏꯅꯤ ꯍꯥꯏꯔꯤꯕ ꯑꯗꯨꯗꯤ ꯍꯥ ꯈꯨꯔꯥ? ꯑꯁ, ꯂꯩꯁꯥꯕꯤꯗꯨꯒ ꯆꯞ ꯃꯥꯟꯅꯕ ꯑꯃ. ꯂꯩꯁꯥꯕꯤꯗꯨꯅ ꯃꯌꯨꯝꯗ ꯍꯟꯈ꯭ꯔ ꯃꯇꯨꯡ ꯅꯍꯥꯗꯨꯅ ꯏꯔꯨꯖꯕꯒꯤ ꯏꯁꯤꯡ ꯁꯣꯛꯄ ꯀꯨꯝꯕꯗ ꯂꯩꯁꯥꯕꯤꯗꯨꯒ ꯆꯞ ꯃꯥꯟꯅꯕ ꯍꯦꯂꯣꯏ ꯑꯃ ꯏꯁꯤꯡ ꯁꯣꯛ ꯂꯩꯔꯝꯃꯤ. ꯁꯤꯒꯨꯝꯕ ꯃꯊꯣꯡ ꯆꯥꯗꯕ ꯋꯥꯔꯤꯁꯦ ꯃꯊꯣꯡ ꯆꯥꯗꯕ ꯃꯤꯅꯁꯨ ꯈꯔ ꯁꯟꯗꯣꯛꯄꯤꯕꯅꯤ. ꯍꯣꯏ, ꯑꯃꯨꯖꯥꯎꯒꯤꯗꯨꯕꯨꯗꯤ ꯑꯁꯦꯡꯕꯒꯤ ꯍꯦꯂꯣꯏ ꯑꯣꯛꯅꯕ ꯑꯣꯏꯗꯣꯏꯅꯤ." "ꯑꯦ, ꯍꯨꯔꯥꯟꯕ ꯅꯨꯄꯤ ꯆꯣꯞꯄ ꯑꯃꯨꯖꯥꯎꯗꯣ? ꯑꯗꯣ ꯈꯨꯔꯥ, ꯃꯥꯅ ꯍꯥꯏꯗꯣ
ꯑꯁꯦꯡꯒꯤ ꯍꯦꯂꯣꯏ ꯑꯣꯏꯔꯝꯃꯗꯤ ꯀꯃꯥꯏ ꯇꯧꯕ? ꯑꯗꯣ ꯑꯩꯗꯤ ꯍꯦꯂꯣꯏ ꯎꯗ꯭ꯔꯤꯕꯅꯤꯅ ꯀꯤꯌꯦ ꯈꯨꯔꯥ. ꯍꯩ ꯑꯄꯪꯕ, ꯀꯤꯒꯟꯕ, ꯅꯣꯏꯅꯅꯦ ꯂꯩꯀꯥꯏ ꯀꯨꯝꯍꯩ ꯑꯣꯏꯍꯜꯂꯤꯁꯦ. ꯀꯨꯝꯍꯩꯅꯦꯅ ꯀꯥꯟꯅꯕ ꯁꯦꯜ ꯇꯥꯟꯕ ꯌꯥꯕ ꯀꯨꯝꯍꯩ ꯑꯣꯏꯔꯗꯤ ꯐꯩ. ꯑꯃꯥꯏꯕ ꯑꯃꯥꯏꯕꯤ ꯏꯅꯥꯛ ꯈꯨꯟꯅꯕ, ꯈꯨꯅꯨ ꯌꯦꯟ ꯃꯃꯜ ꯇꯥꯡꯅꯕ. ꯑꯗꯨ ꯈꯨꯔꯥ, ꯑꯩꯈꯣꯏꯁꯨ ꯁꯤꯒꯨꯝꯕ ꯇꯟꯖꯥꯁꯤꯗ ꯈꯨꯅꯨ ꯌꯦꯟ ꯐꯖꯅ ꯂꯣꯏꯍꯧꯕ ꯌꯥꯏ ꯀꯩꯅꯣ. ꯌꯦꯂꯤꯡ ꯊꯥꯅꯕꯒꯤ ꯑꯃꯨꯕ ꯌꯦꯛꯉꯛꯇ ꯂꯣꯏꯔꯦ. ꯁꯅꯥꯂꯦꯝ, 이보, ꯅꯪꯅ ꯁꯤꯡꯂꯛꯇꯣꯏꯁꯤ ꯀꯔꯝ ꯀꯥꯟꯗꯅꯣ ꯈꯪꯗ꯭ꯔꯦꯗ 이보. ꯈꯨꯔꯥ, ꯑꯩ ꯄꯪꯕ ꯅꯠꯇꯦꯀꯣ. ꯈꯨꯔꯥꯅ ꯌꯥꯝ ꯊꯤ ꯁꯤꯡꯕ ꯍꯦꯟꯕꯩ ꯑꯩ ꯄꯪꯕ ꯃꯥꯟꯕꯅꯦ. ꯍꯦꯔꯥ, ꯃꯁꯤꯅ ꯉꯥꯡꯕꯁꯤꯗꯤꯕ. ꯍꯣꯔꯦꯟꯗꯣ ꯉꯥ ꯍꯦꯟꯅ ꯄꯤꯅꯤ ꯑꯩꯅ ꯅꯉꯣꯟꯗ. ꯌꯥꯔꯦ ꯈꯨꯔꯥ, ꯋꯥꯏꯈꯨ ꯄꯤꯔꯛꯄꯩ ꯊꯕꯛꯇꯨꯗꯤ ꯄꯣꯊꯥꯔꯣ. ꯕꯤꯖꯣꯏꯗꯨ ꯀꯟꯅ ꯅꯣꯛꯏ. ꯁꯅꯥꯂꯦꯝꯁꯨ ꯅꯣꯛꯂꯛꯏ. ꯕꯤꯖꯣꯏꯒ ꯁꯅꯥꯂꯦꯝꯒꯅ ꯇꯨꯔꯦꯜ ꯈꯣꯡꯅꯨꯡꯗ ꯅꯣꯛꯄꯒꯤ ꯈꯣꯟꯖꯦꯜꯗꯨ ꯅꯤꯜꯂꯤ. ꯂꯤꯡꯖꯦꯂꯩꯁꯨ ꯇꯨꯔꯦꯜꯗ ꯏꯁꯤꯡꯗꯨ ꯈꯨꯠꯅ ꯀꯜꯂꯤꯉꯩ ꯃꯣꯏ ꯑꯅꯤꯅ ꯅꯣꯛꯄꯗꯨ ꯇꯥꯏ. ꯅꯨꯄꯥ ꯅꯠꯇ꯭ꯔꯣ ꯍꯧꯖꯤꯛ ꯅꯣꯛꯈ꯭ꯔꯤꯗꯣ? ꯑꯁꯨꯝ ꯑꯋꯥꯡꯂꯣꯝꯒꯤꯗꯤ ꯄꯜꯗꯣ ꯏꯁꯤꯡ ꯂꯩ ꯍꯥꯏꯕꯅꯤ. ꯍꯟꯗꯛ ꯈꯨꯟꯒꯤ ꯅꯍꯥꯁꯤꯡ ꯄꯜ ꯊꯤꯡꯈꯤꯕꯅꯤ. ꯅꯨꯃꯤꯠ ꯂꯩꯔꯤꯀꯥꯟꯁꯤꯗ ꯏꯁꯤꯡ ꯈꯤꯇ ꯁꯣꯍꯧꯒꯦ. ꯂꯤꯡꯖꯦꯂꯩꯗꯨ ꯃꯤꯒꯤ ꯈꯣꯟꯖꯦꯜ ꯇꯥꯕꯗꯨꯗ ꯉꯥꯏꯍꯥꯛ ꯋꯥꯈꯜ ꯑꯣꯏꯍꯧꯗꯦ. ꯈꯨꯜꯁꯤꯗ ꯅꯨꯄꯤ ꯐꯖꯕꯁꯤꯡ ꯍꯦꯂꯣꯏꯅꯤ ꯍꯥꯏꯅꯕꯗꯣ ꯉꯥꯏꯍꯥꯛꯇꯪꯗꯨꯗ ꯀꯥꯎꯏ ꯃꯥꯁꯨ. ꯂꯤꯡꯖꯦꯂꯩꯗꯨ ꯐꯅ ꯂꯥꯞꯅ ꯏꯁꯤꯡ ꯌꯥꯎꯗꯕ ꯇꯨꯔꯦꯜ ꯃꯌꯥꯏꯗꯨꯗ ꯂꯥꯛꯂꯦ. ꯑꯣ, ꯍꯩꯃꯥ, ꯑꯩꯗꯤ ꯁꯅꯥꯕꯨꯜ ꯊꯝꯂꯝꯃꯦ. ꯀꯩꯅꯣ ꯑꯩꯒꯤ ꯋꯥꯈꯜꯁꯤꯕꯣ? ꯑꯩꯕꯨ ꯀꯣꯟꯗꯣ ꯑꯃꯨꯛ ꯂꯧꯔꯨꯈꯤꯗꯣꯏꯔꯣ? ꯑꯁ, ꯑꯩꯗꯤ ꯌꯥꯝ ꯅꯣꯛꯅꯤꯡꯉꯤꯗ ꯑꯩꯅ ꯇꯧꯔꯤꯁꯦ. ꯂꯤꯡꯖꯦꯂꯩꯗꯨ ꯏꯁꯤꯡ ꯌꯥꯎꯕ ꯇꯨꯔꯦꯜ ꯃꯌꯥꯏꯗꯨꯗ ꯀꯟꯅ ꯅꯣꯛꯈꯠꯂꯛꯏ. ꯁꯣꯝꯗ ꯁꯅꯥꯂꯦꯝꯅ, ꯈꯨꯔꯥ, ꯑꯩꯅ ꯍꯥꯏꯗ꯭ꯔꯥ, ꯅꯨꯄꯤ ꯑꯃꯒꯤ ꯃꯈꯣꯜ ꯇꯨꯔꯦꯜ ꯃꯅꯨꯡꯗ ꯇꯥꯏ ꯍꯥꯏꯗ꯭ꯔꯥ? ꯍꯣꯏꯅꯦ, ꯅꯨꯄꯤ ꯑꯃ ꯀꯟꯅ ꯀꯟꯅ ꯅꯣꯛꯄꯒꯤ ꯃꯈꯣꯜ ꯇꯥꯏꯅꯦ. ꯑꯁ, ꯍꯩꯅꯈꯤꯗ꯭ꯔꯦꯗ ꯃꯝꯁꯤꯜꯂꯛꯂꯀꯥꯟꯁꯤꯗ. ꯍꯦꯔꯥ, ꯅꯤꯄꯥꯅꯕꯨ ꯀꯔꯤꯒꯤ ꯀꯤꯕꯅꯣ? ꯈꯨꯔꯥ, ꯑꯩꯗꯤ ꯌꯥꯝ ꯀꯤꯔꯦ. ꯌꯨꯝ ꯍꯜꯂꯁꯦ. ꯈꯨꯔꯥꯒꯤ ꯀꯧꯌꯦꯠꯇ ꯃꯩꯈꯦꯠ ꯌꯦꯞꯄꯗꯨ ꯄꯤꯔꯛꯑꯣ. ꯑꯩ ꯁ꯭ꯋꯥꯏꯗꯒꯤ ꯏꯁꯤꯡꯁꯦ ꯃꯩ ꯊꯥꯗꯣꯛꯂꯝꯒꯦ. ꯍꯥ, ꯃꯩ ꯊꯥꯁꯦꯕ? ꯏꯕꯣ, ꯑꯩꯁꯨ ꯍꯧꯖꯤꯛꯀꯤ ꯈꯣꯟꯖꯦꯜꯁꯤꯗꯤ ꯑꯀꯤꯕ ꯐꯥꯎꯏꯅꯦꯍꯦ. ꯀꯔꯤꯅꯣ ꯍꯥꯏꯕꯗꯨꯗꯤ ꯈꯪꯗꯣꯛꯂꯒ ꯆꯠꯁꯤ ꯏꯕꯨꯡꯉꯣ. ꯍꯦꯂꯣꯏ ꯑꯣꯏꯔꯝꯂꯕꯗꯤ ꯏꯕꯥꯅꯤꯁꯨ ꯍꯦꯂꯣꯏꯒꯤ ꯀꯨꯝꯍꯩ ꯌꯥꯎꯕ ꯐꯪꯗꯧꯔꯤꯕꯅꯤ. ꯈꯨꯔꯥ, ꯑꯩꯗꯤ ꯌꯥꯝ ꯀꯤꯔꯦ. ꯈꯨꯔꯥ ꯅꯇꯣꯝꯇ ꯂꯩꯍꯧꯔꯣ. ꯍꯩ, ꯂꯥꯛꯃꯤꯟꯅꯔꯒ ꯅꯇꯣꯝ ꯆꯠꯈꯤꯕ ꯌꯥꯔꯣꯏꯅꯦ. ꯑꯁ꯭ꯋꯥꯏꯗ ꯑꯃꯨꯛ ꯂꯩꯔꯝꯃꯗꯤ ꯅꯪ ꯍꯧꯖꯤꯛꯀꯤꯗꯣ ꯑꯃꯨꯛ ꯑꯣꯛꯅꯗꯣꯏꯅꯤꯅꯦ. ꯁꯅꯥꯂꯦꯝꯗꯣ ꯃꯇꯣꯝꯇ ꯍꯟꯕ ꯀꯤꯔꯦ. ꯃꯣꯏ ꯑꯅꯤꯗꯣ ꯂꯤꯡꯖꯦꯜꯅ ꯅꯣꯛꯄ ꯇꯥꯈꯤꯕ ꯃꯐꯝꯗꯨ ꯇꯝꯅ ꯂꯥꯛꯏ. ꯕꯤꯖꯣꯏꯒ ꯁꯅꯥꯂꯦꯝꯒꯅ ꯂꯤꯡꯖꯦꯂꯩꯗꯨ ꯇꯨꯔꯦꯜ ꯃꯌꯥꯏꯗ ꯃꯁꯛ ꯃꯇꯧꯗꯨ ꯂꯪꯇ꯭ꯔꯤꯛ ꯂꯪꯅ ꯉꯧꯔꯣꯛ ꯉꯧꯅ ꯋꯥꯡ ꯆꯥꯎꯅ ꯍꯦꯂꯣꯏꯒꯨꯝ ꯐꯖꯕ ꯁꯛꯇꯝ ꯁꯕꯥꯟꯗ ꯂꯥꯛꯄꯗꯨ ꯎꯕꯗ ꯁꯅꯥꯂꯦꯝꯒ ꯕꯤꯖꯣꯏꯒꯗꯣ ꯂꯤꯡꯖꯦꯂꯩꯗ ꯉꯥꯎꯈ꯭ꯔꯦ. ꯏꯁ, ꯈꯨꯔꯥ, ꯍꯦꯂꯣꯏꯁꯤꯗꯤ ꯑꯁꯨꯃꯥꯏꯅ ꯐꯖꯕ ꯑꯣꯏꯔꯦ. ꯑꯩꯗꯤ ꯍꯦꯂꯣꯏꯁꯤ ꯉꯥꯎꯔꯦꯕꯣ. ꯍꯩꯕꯨꯡꯉꯣ, ꯏ ꯃꯔꯛꯁꯤꯗ ꯂꯣꯠꯂꯒ ꯌꯦꯡꯁꯤ. ꯏꯁ, ꯃꯁꯛꯁꯤꯗꯤ ꯈꯨꯐꯖ ꯑꯃ ꯇꯧꯔꯤꯍꯦ ꯏꯕꯣꯁꯤꯗꯤ. ꯑꯩꯗꯤ ꯃꯉꯣꯟꯗ ꯑꯣꯛꯅꯕ ꯉꯝꯂꯣꯏ. ꯏꯇꯨ ꯑꯗꯨꯝ ꯑꯣꯏꯅꯤꯡꯂꯦꯕꯨ. ꯈꯨꯔꯥ, ꯑꯩ ꯀꯤꯕꯒ ꯂꯣꯏ ꯐꯈ꯭ꯔꯦ. ꯑꯩ ꯍꯦꯂꯣꯏ ꯑꯣꯛꯅꯅꯤꯡꯉꯤ ꯈꯨꯔꯥ. ꯑꯩꯁꯨ ꯍꯦꯂꯣꯏ ꯑꯣꯛꯅꯅꯤꯡꯉꯤꯅꯦ ꯏꯕꯨꯡꯉꯣ. ꯏꯕꯥꯅꯤ ꯉꯁꯤꯗꯤ ꯄꯨꯟꯅ ꯍꯦꯂꯣꯏ ꯑꯣꯛꯅꯍꯜꯂꯁꯤꯔꯥ? ꯂꯤꯡꯖꯦꯂꯩꯗꯣ ꯃꯣꯏ ꯑꯅꯤꯒꯤ ꯃꯅꯥꯛ ꯅꯛꯁꯤꯜꯂꯛꯏ. ꯑꯗꯨꯒ ꯇꯨꯔꯦꯜ ꯃꯌꯥꯏꯗ ꯂꯦꯞꯄꯒ, ꯉꯁꯥꯏꯒꯤꯗꯣ ꯅꯨꯄꯥꯒꯤ ꯈꯣꯟꯖꯦꯜꯁꯨ ꯃꯥꯜꯂꯤ. ꯀꯩꯒꯨꯝꯕ ꯊꯦꯡꯅꯔꯕꯗꯤ ꯇꯨꯔꯦꯜꯒꯤ ꯊꯤꯡꯂꯤꯕ ꯄꯜꯗꯣ ꯏꯁꯤꯡ ꯈꯔ ꯐꯥꯠꯇꯣꯛꯄꯤꯌꯨ ꯑꯗꯨꯝ ꯍꯥꯏꯒꯦ. ꯀꯗꯣꯝꯗꯒ ꯂꯩꯈꯤꯕꯖꯥꯠꯅꯣ ꯃꯣꯏꯁꯤꯡꯗꯨꯕꯣ? ꯏꯕꯨꯡꯉꯣ, ꯍꯦꯂꯣꯏꯁꯤꯗꯤ ꯅꯣꯛ ꯅꯣꯛꯇꯅ ꯀꯣꯏꯂꯩ ꯂꯩꯗꯅ ꯏꯕꯥꯅꯤ ꯊꯤꯕ ꯍꯧꯔꯛꯂ ꯃꯥꯜꯂꯤꯅꯦ. ꯀꯃꯥꯏ ꯇꯧꯅꯤ? ꯈꯨꯔꯥ, ꯑꯩꯗꯤ ꯃꯁꯛꯁꯦ ꯄꯨꯡꯉꯥꯎ ꯉꯥꯎꯔꯦ. ꯑꯩ ꯀꯤꯕ ꯐꯔꯦ. ꯑꯩꯗꯤ ꯌꯨꯝꯗ ꯍꯟꯅꯤꯡꯗ꯭ꯔꯦ. ꯅꯪ ꯍꯦꯂꯣꯏ ꯑꯣꯛꯅꯔꯛꯏꯕꯣ? ꯑꯗꯨꯗꯤ ꯃꯩꯈꯦꯠꯁꯦ ꯏ ꯑꯀꯪꯕꯁꯤꯗ ꯆꯨꯔꯒꯦꯍꯦ. ꯕꯤꯖꯣꯏꯅ ꯏ ꯃꯔꯛꯇ ꯃꯩ ꯆꯨꯔꯒ ꯂꯪꯁꯤꯜꯂꯤ. ꯀꯩꯅꯣ ꯈꯨꯔꯥ, ꯃꯩꯗꯣ ꯑꯩꯈꯣꯏ ꯂꯣꯏ ꯆꯥꯛꯄ ꯇꯥꯔꯤꯅꯦ. ꯁꯅꯥꯂꯦꯝꯅ ꯃꯩꯗꯣ ꯃꯨꯊꯠꯄ ꯂꯥꯛꯅꯔꯤꯉꯩ ꯂꯤꯡꯖꯦꯂꯩꯅ, ꯑꯦ, ꯀꯔꯤꯅꯣ ꯏ ꯃꯔꯛꯁꯤꯗ ꯃꯈꯣꯜ ꯊꯣꯛꯏꯕꯁꯦ? ꯁꯥ ꯀꯩ ꯑꯣꯏꯔꯝꯃꯕꯗꯤ ꯑꯩ ꯌꯨꯝꯗ ꯆꯠꯍꯧꯕꯅ ꯐꯅꯤ. ꯂꯤꯡꯖꯦꯂꯩꯗꯣ ꯃꯌꯨꯝꯂꯣꯝꯗ ꯍꯦꯂꯣꯏ ꯃꯥꯟꯈꯩ ꯆꯦꯟꯈꯤ. ꯕꯤꯖꯣꯏꯅ ꯃꯌꯨꯝ ꯌꯧꯕꯒ ꯇꯨꯔꯦꯜ ꯃꯈꯥꯗ ꯍꯦꯂꯣꯏ ꯊꯣꯛꯑꯦꯅ ꯈꯨꯜ ꯂꯩꯀꯥꯏꯗ ꯃꯤꯋꯥ ꯁꯟꯗꯣꯛꯂꯝꯃꯤ. ꯕꯤꯖꯣꯏꯅ ꯃꯤꯋꯥ ꯁꯟꯗꯣꯛꯄ ꯂꯣꯏꯔꯒ ꯂꯝꯕꯤꯗ, ꯑꯩꯅ ꯏꯆꯦꯒꯤ ꯃꯆꯥꯅꯨꯄꯤ ꯇꯨꯔꯦꯜꯗ ꯏꯁꯤꯡ ꯍꯦꯛ ꯁꯣꯛꯄꯤꯗꯨ
ꯑꯩꯈꯣꯏ ꯁꯅꯥꯂꯦꯝꯒꯤ ꯃꯃꯥꯡꯗ ꯎꯍꯜꯂꯒ ꯍꯦꯂꯣꯏꯅꯤ ꯍꯥꯏꯖꯤꯜꯂꯦꯗꯅ ꯍꯧꯖꯤꯛꯇꯤ ꯅꯣꯡꯉꯥꯟꯕꯒ ꯈꯨꯜ ꯇꯤꯟꯅꯔꯝꯃꯤ ꯈꯨꯟꯕꯨ ꯑꯍꯜ ꯑꯃꯅ ꯇꯨꯔꯦꯜ ꯑꯃꯨꯛ ꯌꯧꯁꯤꯜꯂꯛꯂꯕ ꯍꯦꯂꯣꯏꯗꯣ ꯂꯝꯍꯥꯡ ꯇꯨꯝꯍꯥꯡ ꯈꯛ ꯅꯠꯇꯅ ꯄꯨꯈ꯭ꯔꯤ ꯇꯨꯔꯦꯜ ꯐꯥꯎꯕ ꯍꯦꯂꯣꯏꯒꯤ ꯍꯦꯂꯣꯏ ꯉꯥꯛꯇ ꯉꯥꯏꯔꯛꯂꯦꯅ ꯇꯧꯔꯤꯕꯁꯦ ꯅꯨꯄꯥ ꯅꯍꯥꯁꯤꯡꯁꯤ ꯊꯕꯛ ꯊꯧꯔꯝ ꯑꯃꯗ ꯄꯥꯡꯊꯣꯛꯄ ꯉꯝꯂꯔꯣꯏ ꯃꯁꯤꯗꯤ ꯈꯨꯟꯒꯤ ꯄꯨꯈ꯭ꯔꯤ ꯏꯁꯤꯡ ꯌꯥꯎꯗꯕꯁꯤꯁꯨ ꯇꯨꯔꯦꯜ ꯃꯔꯤꯜꯗꯒꯤ ꯆꯤꯊꯒꯗꯕꯅꯤ ꯇꯨꯔꯦꯜꯒꯤ ꯄꯜꯁꯤ ꯐꯥꯠꯀꯗꯕꯅꯤ ꯑꯗꯨꯕꯨ ꯅꯨꯄꯥ ꯅꯍꯥꯁꯤꯡꯁꯤ ꯇꯨꯔꯦꯜ ꯀꯨꯝꯕꯗꯤ ꯂꯣꯏꯅ ꯀꯤꯅꯔꯅꯤ ꯇꯧꯔꯤꯕꯁꯦ ꯕꯤꯖꯣꯏꯅ ꯈꯨꯔꯥ ꯆꯤꯡꯗ ꯐꯥꯎ ꯁꯤꯡ ꯌꯥꯟꯕ ꯀꯥꯕ ꯀꯤꯅꯔꯤꯉꯩ ꯇꯟꯖꯥꯁꯤꯗ ꯇꯨꯔꯦꯜꯁꯨ ꯑꯃꯨꯛ ꯀꯨꯝꯕ ꯌꯥꯔꯣꯏꯗꯕꯒꯤ ꯐꯤꯕꯝꯅꯤ ꯃꯁꯤꯗꯤ ꯅꯨꯄꯤ ꯑꯃꯅ ꯑꯍꯣ ꯏꯆꯥꯅꯨꯄꯤꯁꯨ ꯃꯄꯥꯜ ꯊꯣꯛꯄ ꯏꯀꯥꯏꯔꯦ ꯑꯗꯨꯅ ꯈꯨꯜꯒꯤ ꯑꯍꯜ ꯂꯃꯟꯁꯤꯡ ꯇꯥꯟꯅꯔꯒ ꯍꯦꯂꯣꯏ ꯇꯥꯟꯕꯤꯌꯣ ꯃꯁꯛ ꯐꯖꯕꯤ ꯏꯆꯥꯅꯨꯄꯤ ꯐꯥꯎ ꯃꯌꯨꯝ ꯄꯥꯟꯕ ꯈꯪꯂꯔꯣꯏ ꯃꯁꯤꯗꯤ ꯅꯨꯄꯥꯈꯩꯅ ꯍꯦꯂꯣꯏ ꯑꯣꯛꯅꯗꯅ ꯂꯣꯏꯅ ꯉꯥꯎꯕ ꯑꯗꯨꯒ ꯅꯨꯄꯤꯈꯩꯅ ꯃꯄꯥꯜ ꯊꯣꯛꯄ ꯌꯥꯗ꯭ꯔꯗꯤ ꯄꯥꯈꯪ ꯂꯩꯁꯥꯕꯤꯁꯤꯡꯁꯤꯗꯤ ꯀꯔꯝ ꯍꯥꯏꯅ ꯃꯌꯨꯝ ꯄꯥꯟꯅꯗꯧꯔꯤꯕ ꯁꯅꯥꯂꯦꯝꯗꯣ ꯃꯌꯥꯝꯅ ꯉꯥꯡꯅꯔꯤꯕꯗꯣ ꯃꯌꯥꯝ ꯃꯔꯛꯇ ꯇꯥꯔꯒ ꯃꯇꯣꯝꯇ ꯑꯗꯨꯛ ꯐꯖꯈ꯭ꯔꯕ ꯍꯦꯂꯣꯏ ꯅꯨꯄꯤꯗꯣ ꯑꯃꯨꯛꯇꯪ ꯁꯛꯈꯪ ꯃꯥꯏꯈꯪꯅꯗꯅ ꯇꯥꯟꯈꯤꯕꯗꯤ ꯑꯩꯗꯤ ꯌꯥꯔꯣꯏ ꯑꯩꯗꯤ ꯍꯦꯂꯣꯏ ꯅꯨꯄꯤꯗꯨꯅ ꯆꯦꯜꯂꯒ ꯄꯨꯈ꯭ꯔꯕꯁꯨ ꯀꯥꯏꯗꯦ ꯁꯅꯥꯂꯦꯝꯗ ꯂꯝꯕꯤꯗ ꯆꯠꯅ ꯆꯠꯅ ꯑꯃꯨꯛ ꯅꯠꯇ꯭ꯔꯒꯅ ꯃꯄꯥꯜ ꯊꯣꯛꯄ ꯉꯝꯗꯕꯩ ꯇꯨꯔꯦꯜꯗ ꯀꯣꯏꯕ ꯁꯥꯟꯅꯕ ꯅꯨꯄꯤ ꯑꯣꯏꯔꯖꯥꯠꯂꯥ ꯉꯔꯥꯡꯒꯤ ꯍꯦꯂꯣꯏꯗꯨꯕꯨ ꯍꯦꯂꯣꯏ ꯃꯥꯟꯕꯤꯗꯣ ꯍꯥꯏꯕꯅꯦ ꯀꯥꯟꯅꯗꯦ ꯇꯨꯔꯦꯜꯗ ꯀꯨꯝꯃꯒ ꯀꯣꯏꯊꯤ ꯊꯤꯔꯨꯒꯦ ꯍꯦꯂꯣꯏ ꯑꯣꯏꯔꯁꯨ ꯀꯩꯝ ꯀꯥꯏꯗꯦ ꯅꯨꯄꯥ ꯊꯣꯛꯄ ꯃꯔꯤ ꯂꯩꯕꯁꯦ ꯂꯥꯏꯅ ꯐꯥꯎ ꯃꯄꯨꯔꯣꯏꯕ ꯑꯣꯏꯕ ꯄꯥꯝꯃꯤ ꯍꯥꯏꯅꯔꯤꯅꯤ ꯅꯨꯃꯤꯗꯥꯡ ꯋꯥꯏꯔꯝꯅꯤ ꯇꯨꯔꯦꯜ ꯃꯄꯥꯟꯗꯅꯤ ꯃꯁꯤꯒꯤ ꯅꯨꯄꯤ 6 ꯂꯣꯟꯕ ꯇꯣꯝꯕꯨꯡꯅ ꯊꯧꯔꯤ ꯌꯥꯟꯈꯤꯕ ꯍꯩꯕꯣꯡ ꯄꯥꯝꯕꯤꯁꯦ ꯌꯥꯟꯊꯠꯂꯣ ꯍꯥꯏꯕꯕꯨ ꯂꯩꯀꯥꯏ ꯈꯨꯜ ꯅꯨꯄꯥꯁꯤꯡꯁꯤꯅ ꯅꯨꯄꯤ ꯂꯣꯟꯕ ꯅꯨꯄꯥꯁꯤꯡ ꯁꯨꯃꯥꯏꯅ ꯊꯧꯔꯤ ꯌꯥꯜꯂꯒ ꯁꯤꯒꯜꯂꯤ ꯈꯪꯅꯕ ꯊꯑꯣꯏꯅ ꯎꯁꯦ ꯌꯥꯟꯗꯕꯤ ꯊꯝꯂꯤꯅꯦꯕ ꯈꯨꯜꯒꯤ ꯃꯤꯁꯤꯡꯁꯤꯅ ꯑꯗꯨꯒꯤꯁꯨ ꯑꯣꯏꯔꯝꯅꯤ ꯍꯦꯂꯣꯏ ꯄꯪꯊꯣꯛꯇ ꯊꯣꯛꯏꯁꯦ ꯅꯨꯃꯤꯠꯅ ꯃꯁꯤꯒꯤ ꯎ ꯃꯔꯛꯇ ꯂꯩꯕ ꯃꯇꯝꯅꯤ ꯉꯔꯥꯡ ꯍꯦꯂꯣꯏꯅ ꯅꯣꯛ ꯅꯣꯛꯇꯅ ꯂꯥꯛꯄꯗꯣ ꯑꯁ ꯍꯦꯂꯣꯏ ꯅꯠꯇꯦꯗ ꯃꯤ ꯃꯄꯥꯟ ꯊꯣꯛꯄ ꯀꯤꯕ ꯂꯩꯁꯥꯕꯤꯗꯨꯕꯨ ꯁꯅꯥꯂꯦꯝꯗꯣ ꯇꯨꯔꯦꯜ ꯃꯌꯥꯏꯗ ꯃꯈꯥꯔꯣꯝꯗꯩ ꯂꯥꯛꯄ ꯅꯠꯇ꯭ꯔꯥ ꯉꯔꯥꯡꯒꯤ ꯅꯨꯄꯤꯗꯣ ꯁꯣꯝꯗꯤ ꯑꯣꯏꯅꯥꯝꯒꯤ ꯌꯨꯝ ꯂꯩꯕ ꯍꯤꯗꯦꯜꯗꯨꯅꯤ ꯃꯣꯏ ꯑꯗꯨꯋꯥꯏꯒꯤ ꯂꯩꯁꯥꯕꯤ ꯑꯣꯏꯔꯝꯕꯁꯨ ꯌꯥꯏ ꯁꯣꯝꯗ ꯂꯤꯡꯖꯦꯜꯂꯩꯗꯣ ꯃꯌꯨꯝꯗ ꯃꯃꯥꯒ ꯆꯦꯡ ꯈꯩꯔꯝꯕꯗꯩ ꯌꯥꯡꯀꯣꯛꯇꯨ ꯊꯝꯃꯒ ꯐꯧ ꯈꯟꯅ ꯈꯟꯅ ꯏꯃꯥ ꯀꯩꯒꯤꯅꯣ ꯈꯨꯟ ꯇꯤꯟꯅꯩꯗꯨꯕꯣ ꯇꯨꯔꯦꯜꯗ ꯃꯤ ꯀꯨꯝꯕ ꯌꯥꯔꯣꯏ ꯍꯥꯏꯗꯨꯅ ꯀꯩꯒꯤꯅꯣ ꯈꯨꯜ ꯃꯇꯣꯜꯒꯤꯅꯦ ꯉꯥ ꯌꯥꯝ ꯐꯥꯕ ꯕꯤꯖꯣꯌꯦꯅ ꯅꯨꯄꯤ ꯊꯤꯕ ꯈꯪꯗꯕ ꯑꯃ ꯂꯩꯕꯅꯤ ꯃꯥꯅ ꯇꯨꯔꯦꯜꯗ ꯉꯔꯥꯡ ꯍꯦꯂꯣꯏ ꯊꯦꯡꯅꯩꯌꯦ ꯑꯗꯨꯏꯅꯤ ꯃꯣꯏꯕꯨ ꯍꯦꯂꯣꯏ ꯃꯁꯛꯇꯨ ꯎꯔꯦ ꯍꯥꯏꯕ꯭ꯔꯣ ꯀꯔꯤꯅꯣ ꯅꯪꯅ ꯑꯃꯨꯛ ꯁꯥꯎꯒꯠꯂꯛꯂꯤꯕꯗꯨꯅ ꯏꯕꯦꯝꯃ ꯅꯠꯇꯦ 마부 헬로의 마사 강해브라바 하 부크리스 뚜레수 까나마다 kumba 야래 두디 moi mapam pusi khibasingduna tawraga thamlamba pukri turelaba ima heloi ongne hairi singdo khulsida machin thiba oktaba huranba ngaktanani ai loi khanga jani misang leitabai tumina sam leibai wani nang haidu su summi isa sidi heloi ongne yena ngausinariba naha singse jotmen chaba amatta yaudabani marak sida swaimangda mi lu kairaga nga huranba bijoye se amuk yaroklibasini karanda moi sum henzila abade faragam thi darakani ma adaidi moi heloi asengba ongnarakani sum yengoi ma aduni aina sauri se khulsigi leisabi amatta mapal thokpa ikaire mayamna laknabada sigi wase tokho numit leiringai turelda ising leiribra amukta yenghaurujo sanda amuk thaktokhini araiba kharado lingzelaidu phuk hogalaga moina panglakta laknaba yabro leiteba pota lei hayadi heloi do lahen tabani adudi heloi kaise laibudi leiri poni ada pangthok to thokpa na tabai wani ima laitin khetokpai wanate I se som kara ani ngasi lingzelaidu sauraga changkhe mamana ai hai ibema heloi ga amuk sanage hairo ha nangi do heloi sanaba nate heloi sadoine aigise lingzelaidu sauraga magi sanabundu pairaga turelda kumtharakpada aduga sanabundu makhutagi hek nan thoklaga turelda gorong gorong onthaki lingzelaiso khanglaw lawi
ꯑꯗꯨꯒ ꯇꯨꯔꯦꯜ ꯃꯈꯥꯗ ꯁꯅꯥꯂꯦꯝꯁꯨ ꯂꯤꯡꯖꯦꯂꯩꯗ ꯌꯦꯡꯂꯒ ꯂꯩꯔꯝꯃꯤ꯫ ꯑꯦ, ꯁꯤꯗꯤ ꯉꯔꯥꯡꯒꯤ ꯂꯩꯁꯥꯕꯤꯗꯨꯅꯤꯅ꯫ ꯑꯩꯅ ꯍꯥꯏꯗ꯭ꯔꯥ ꯃꯤ ꯁꯣꯏ ꯑꯣꯏꯔꯝꯅꯦꯅ꯫ ꯏ, ꯀꯅꯥꯅꯣ ꯇꯨꯔꯦꯜ ꯃꯈꯥꯗ ꯅꯤꯄꯥ ꯑꯃ ꯂꯦꯞꯄꯒ ꯂꯩꯔꯝꯂꯤꯕꯁꯤꯅ? ꯃꯁꯤꯁꯨ ꯍꯦꯂꯣꯏ ꯑꯣꯛꯅ ꯁꯥꯟꯅꯕ ꯂꯥꯛꯏꯕ ꯖꯥꯠꯂꯥ? ꯍꯦ, ꯅꯪ ꯀꯅꯥꯅꯣ? ꯇꯨꯔꯦꯜꯗꯨꯗ ꯑꯩ ꯑꯣꯛꯅꯕ ꯂꯥꯛꯏꯔꯣ ꯍꯥ? ꯅꯠꯇꯦ, ꯅꯠꯇꯦ ꯏꯆꯜ. ꯑꯩꯗꯤ ꯅꯪꯁꯤ ꯃꯤꯔ ꯂꯥꯏꯔꯅ ꯊꯤꯕ ꯂꯥꯛꯆꯕꯅꯤ꯫ ꯏꯃꯨꯡꯗꯅ ꯀꯔꯤꯅꯣ ꯑꯩꯈꯣꯏ ꯏꯕꯦꯝꯃꯅ ꯂꯥꯎꯔꯤꯕꯁꯤꯅ? ꯁꯟꯒ ꯈꯠꯅꯔꯤꯕ ꯖꯥꯠꯂꯥ? ꯇꯨꯔꯦꯜꯗꯒꯤ ꯏꯁꯤꯡ ꯊꯛꯇꯣꯛꯂꯝꯕꯒꯤ? ꯃꯤꯒꯤ ꯁꯟꯒꯗꯣ ꯍꯥꯠꯂꯒ ꯑꯃꯨꯛ ꯄꯨꯈꯠꯂꯛꯄ ꯇꯥꯔꯦ ꯃꯁꯦ꯫ ꯑꯩ ꯑꯃꯨꯛꯇ ꯊꯦꯝꯂꯨꯈꯤꯒꯦ꯫ ꯇꯨꯔꯦꯜ ꯃꯈꯥꯗꯅꯤ꯫ ꯑꯗꯨꯅꯦ ꯏꯆꯜ, ꯑꯩꯅ ꯇꯨꯔꯦꯜ ꯃꯈꯥꯗ ꯅꯪ ꯊꯤꯔꯛꯂꯤꯁꯦ꯫ ꯀꯔꯤ? ꯈꯨꯜꯒꯤ ꯃꯤꯅ ꯇꯨꯔꯦꯜꯗ ꯀꯨꯝꯕ ꯌꯥꯔꯣꯏ ꯍꯥꯏꯔꯒ ꯅꯪꯗꯤ ꯑꯩ ꯀꯔꯤꯒꯤ ꯊꯤꯔꯛꯂꯤꯕ? ꯏꯆꯜ, ꯅꯪ ꯑꯩꯅ ꯉꯁꯥꯏꯗꯒꯤ ꯍꯥꯏꯁꯦ ꯅꯪ ꯂꯣꯏ ꯀꯥꯎꯈ꯭ꯔꯕꯣ? ꯈꯨꯜꯒꯤ ꯃꯤꯅ ꯇꯨꯔꯦꯜꯗ ꯍꯦꯂꯣꯏ ꯇꯥꯅꯤ ꯍꯥꯏꯍꯧꯔꯤꯁꯦ꯫ ꯃꯣꯏꯅ ꯍꯦꯂꯣꯏ ꯇꯥꯟꯗꯣꯏꯗꯣ, ꯑꯩꯗꯤ ꯍꯦꯂꯣꯏꯗꯤ ꯅꯠꯇꯦꯗꯅ꯫ ꯑꯁ, ꯑꯗꯣ ꯑꯩꯗꯤ ꯅꯪꯗꯣ ꯉꯔꯥꯡ ꯎꯕꯗꯣ ꯍꯦꯂꯣꯏ ꯑꯣꯏꯔꯕꯣꯏ ꯅꯤꯡꯕꯩ ꯅꯪꯉꯣꯟꯗ ꯄꯥꯎ ꯇꯝꯕꯤꯒꯦꯅ ꯅꯪ ꯊꯤꯔꯛꯄꯩ ꯋꯥꯅꯤ꯫ ꯑꯗꯣ ꯌꯥꯔꯦ, ꯑꯩ ꯆꯠꯂꯦ꯫ ꯃꯤꯒꯤ ꯃꯇꯦꯡ ꯄꯥꯡꯕ꯭ꯔꯥ ꯍꯥꯏꯕꯨ ꯑꯩ ꯑꯗꯨꯝ ꯑꯉꯥꯎꯕ ꯇꯥꯔꯒ ꯇꯣꯛꯑꯦ꯫ ꯑꯩ ꯆꯠꯂꯦ꯫ ꯇꯨꯔꯦꯜ ꯃꯊꯛꯇꯩ ꯃꯃꯥꯅ, ꯑꯍꯩ ꯏꯕꯨꯡꯉꯣ, ꯅꯪ ꯉꯥꯏꯈꯣ, ꯋꯥ ꯇꯥꯟꯅꯈꯤꯁꯤ꯫ ꯑꯩ ꯀꯨꯝꯃꯛꯀꯦꯀꯣ꯫ ꯀꯅꯥꯅꯣ? ꯍꯦꯂꯣꯏ ꯅꯨꯄꯤ ꯃꯥꯟꯕꯤ? ꯅꯣꯏ ꯃꯥꯔꯣ ꯁꯤꯁꯦ? ꯍꯣꯏ ꯃꯥꯅꯦ, ꯑꯩꯈꯣꯏ ꯏꯃꯥꯅꯦ꯫ ꯃꯥꯅꯤ, ꯑꯩꯅꯦ ꯍꯦꯂꯣꯏ ꯃꯥꯟꯕꯤꯁꯤꯒꯤ ꯃꯃꯥꯅꯤ꯫ ꯅꯪꯅ ꯏꯆꯥꯒꯤ ꯃꯇꯦꯡ ꯄꯥꯡꯒꯦ ꯍꯥꯏꯔꯕꯗꯤ ꯋꯥ ꯑꯃ ꯇꯥꯟꯅꯁꯤ꯫ ꯂꯩꯀꯥꯏꯒꯤ ꯃꯊꯣꯡ ꯆꯥꯗꯕ ꯃꯤ ꯋꯥꯔꯛꯁꯤ꯫ ꯅꯠꯇ꯭ꯔꯕꯗꯤ ꯂꯩꯁꯥꯕꯤ ꯑꯃꯠꯇ ꯃꯄꯥꯜ ꯊꯣꯛꯇꯗꯅ ꯃꯋꯥ ꯅꯥꯏꯕ ꯐꯪꯂꯔꯣꯏ꯫ ꯃꯣꯏ ꯑꯍꯨꯝ ꯑꯗꯣ ꯂꯩꯀ꯭ꯔꯛ ꯆꯠꯄ ꯇꯨꯔꯦꯜ ꯃꯌꯥꯏꯗꯨꯗ ꯋꯥ ꯇꯥꯟꯅꯔꯤ꯫ ꯇꯥꯟꯅꯔꯤꯕ ꯋꯥꯗꯣ ꯑꯇꯩ ꯀꯔꯤꯁꯨ ꯅꯠꯇꯦ, ꯂꯤꯡꯖꯦꯂꯩꯅ ꯍꯦꯂꯣꯏ ꯁꯥꯕ ꯑꯁꯤꯅꯤ꯫ ꯃꯣꯏ ꯑꯍꯨꯝꯗꯣ ꯃꯉꯛꯀ ꯅꯣꯝꯅꯔꯒ ꯂꯤꯡꯖꯦꯂꯩꯅ, ꯍꯦꯂꯣꯏ ꯌꯥꯝ ꯊꯣꯛꯍꯟꯅꯤꯡꯂꯕꯗꯤ ꯑꯁꯦꯡꯀꯤꯁꯨ ꯍꯦꯂꯣꯏ ꯎꯍꯟꯕ ꯇꯥꯕꯅꯤ ꯅꯣꯏ꯫ ꯑꯗꯨꯅꯤ ꯏꯕꯦꯝꯃ, ꯑꯩꯒꯤ ꯀꯣꯛꯁꯤ ꯌꯥꯗ꯭ꯔꯣ? ꯑꯍꯥ ꯏꯕꯨꯡꯉꯣ꯫ ꯀꯩꯅꯣ ꯏꯃꯥ, ꯀꯣꯛꯇꯤ ꯑꯩꯅ ꯄꯨꯊꯣꯛꯂꯒ ꯅꯪꯅ ꯀꯣꯛ ꯄꯨꯊꯣꯛꯄꯒ ꯁꯥꯔꯅꯨ꯫ ꯍꯩ, ꯑꯩꯅ ꯉꯁꯥꯏ ꯅꯉꯣꯟꯗ ꯂꯥꯎꯈ꯭ꯔꯤꯗꯨꯗꯤ ꯅꯪ ꯍꯦꯂꯣꯏ ꯁꯥꯗꯕ ꯌꯥꯔꯣꯏꯅ꯫ ꯏꯃꯥ, ꯅꯪꯅꯦ ꯑꯩ ꯏ ꯀꯥꯔꯛꯀꯅꯤꯀꯣ꯫ ꯏ ꯀꯥꯔꯛꯀꯅꯤ ꯍꯥꯏꯁꯤꯅꯦ ꯑꯩꯅ꯫ ꯏꯃꯥꯒ ꯏꯇꯨꯒ ꯇꯨꯃꯤꯟꯅ ꯂꯩꯕꯤꯔꯣ ꯌꯥꯔꯦ꯫ ꯑꯦ, ꯀꯩꯅꯣꯝ ꯌꯥꯎꯈ꯭ꯔꯦ ꯑꯩꯒꯤ ꯍꯧꯖꯤꯛꯀꯤ ꯋꯥꯍꯩ ꯃꯔꯛꯇꯨꯗ꯫ ꯅꯪꯅ ꯑꯩ ꯊꯤꯕ ꯂꯥꯛꯏꯁꯦ ꯑꯩ ꯂꯣꯏ ꯈꯪꯖꯅꯤꯀꯣ ꯄꯥꯈꯪ꯫ ꯋꯥ ꯁꯣꯏꯖꯤꯟꯅꯕꯒ ꯁꯥꯔꯅꯨ꯫ ꯑꯩꯁꯨ ꯁꯣꯏꯕ ꯁꯥꯔꯒ ꯁꯅꯥꯕꯨꯜꯁꯤꯅ ꯊꯣꯃꯛꯁꯅꯤ꯫ ꯑꯣ, ꯁꯣꯏꯕꯁꯤ ꯌꯥꯗꯕ ꯑꯣꯏꯔꯦ꯫ ꯐꯔꯦ, ꯑꯩ ꯁꯣꯏꯈ꯭ꯔꯦ, ꯑꯩ ꯂꯥꯟꯈ꯭ꯔꯦ꯫ ꯅꯃꯥ ꯅꯆꯥꯒꯤ ꯍꯦꯂꯣꯏ ꯁꯥꯕꯒꯤ ꯊꯕꯛꯇ ꯑꯩ ꯀꯔꯤ ꯑꯃꯠꯇ ꯈꯨꯠ ꯊꯤꯡꯖꯤꯟꯖꯔꯛꯂꯔꯣꯏ꯫ ꯃꯁꯤꯒꯤ ꯅꯨꯄꯤꯁꯤꯗꯤꯕꯥ, ꯃꯤꯅ ꯁꯣꯏꯕ ꯐꯥꯎ ꯍꯦꯛ ꯁꯪꯒꯠꯇꯅ ꯇꯧꯋꯦ ꯋꯥꯅꯤ꯫ ꯏꯕꯨꯡꯉꯣ, ꯏꯃꯥ ꯏꯆꯥ ꯈꯛ ꯇꯧꯕꯗ ꯊꯕꯛꯁꯦ ꯋꯥ ꯊꯣꯛꯇꯧ ꯅꯠꯇꯦ꯫ ꯆꯪꯁꯤ ꯈꯛ ꯇꯥꯔꯦ ꯊꯕꯛꯁꯦ꯫ ꯅꯪ ꯌꯥꯎꯔꯒ ꯆꯪꯁꯤ ꯆꯪ ꯇꯥꯗꯧꯔꯤꯅꯤ꯫ ꯑꯗꯨꯅꯦ ꯏꯃꯥ, ꯅꯆꯥꯅꯨꯄꯤꯁꯤꯅ ꯏ ꯍꯦꯛꯇ ꯀꯥꯍꯜꯂꯛꯑꯦꯕ꯫ ꯃꯤꯅ ꯁꯣꯏꯔꯦ ꯍꯥꯏꯔꯗꯤ ꯀꯣꯛꯇꯣꯛꯀꯗꯕꯅꯦꯕ꯫ ꯅꯠꯇ꯭ꯔꯣ ꯍꯦꯂꯣꯏ ꯁꯥꯗꯧꯕꯤ? ꯍꯦꯂꯣꯏꯗꯤ ꯅꯠꯇꯕꯤ? ꯌꯥꯔꯦ ꯄꯛꯇꯕ꯫ ꯏꯃꯥ, ꯃꯈꯥꯔꯣꯝꯗ ꯏꯁꯤꯡ ꯂꯩꯕ꯭ꯔꯥ ꯌꯦꯡꯉꯨꯁꯤ꯫ ꯍꯣꯏ, ꯑꯩ ꯃꯥꯡ ꯊꯥꯔꯒꯦ꯫ ꯏꯃꯥ, ꯑꯩ ꯃꯥꯡ ꯊꯥꯖꯒꯦ꯫ ꯍꯥꯏꯗꯤ ꯑꯩꯗꯤ ꯅꯤꯄꯥꯅꯤꯅꯀꯣ꯫ ꯅꯁꯛꯇꯨꯒꯕ, ꯀꯔꯤꯕꯅꯣ ꯍꯧꯖꯤꯛꯀꯤꯗꯣ ꯏꯆꯥ? ꯀꯔꯤ ꯍꯥꯏꯕꯅꯣꯕ? ꯑꯁ, ꯅꯣꯏꯅꯤꯅ ꯃꯔꯣꯜ ꯑꯃ꯫ ꯏꯕꯨꯡꯉꯣ, ꯅꯪ ꯃꯥꯡ ꯊꯨꯅ ꯊꯥꯎ, ꯃꯝꯈꯤꯕꯅ ꯍꯥꯟꯕ ꯇꯥꯔꯦ꯫ ꯅꯨꯃꯤꯠ ꯈꯔꯅꯤꯒꯤ ꯃꯇꯨꯡꯅꯤ꯫ ꯑꯍꯤꯡ ꯅꯨꯄꯥ ꯑꯃꯅ ꯍꯦꯂꯣꯏ ꯅꯨꯄꯤ ꯑꯃ ꯃꯈꯨꯠ ꯁꯝꯂꯒ ꯄꯨꯕꯒꯤ ꯃꯤꯋꯥ ꯑꯃ ꯌꯥꯝ ꯊꯨꯅ ꯉꯥꯡꯅꯔꯛꯏ꯫ ꯏꯃꯨꯡ ꯑꯃꯗꯅꯤ ꯅꯍꯥ ꯑꯃꯅ, ꯏꯃꯥ, ꯑꯋꯣꯏꯡꯀꯤ ꯅꯨꯄꯥ ꯑꯃꯅ ꯍꯦꯂꯣꯏ ꯑꯃ ꯃꯈꯨꯠ ꯁꯝꯃ ꯄꯨꯏꯌꯦꯕ꯫ ꯍꯦꯔꯥ, ꯑꯗꯨ ꯋꯥꯔꯤꯗꯣ ꯑꯣꯏꯕ ꯌꯥꯕ ꯅꯠꯇꯦꯗ꯫ ꯍꯦꯂꯣꯏꯗꯤ ꯅꯨꯄꯥ ꯎꯕꯁꯨ ꯌꯥꯗꯅ꯫ ꯍꯩ, ꯃꯤꯅ ꯉꯥꯡꯅꯔꯤꯁꯦ ꯎꯅꯕ ꯌꯥꯎ ꯇꯧꯔꯤꯅꯤ꯫ ꯅꯪꯁꯨ ꯊꯦꯡꯅꯗꯅ ꯉꯥꯎꯔꯤꯗꯨꯅꯤ꯫ ꯑꯁ ꯏꯃꯥ, ꯑꯗꯨꯏ ꯋꯥꯗꯨꯗꯤ ꯑꯩꯅ ꯊꯦꯡꯅꯕꯗꯨꯗꯤ ꯁꯤ ꯋꯥꯁꯤ ꯇꯣꯛꯁꯤꯗ, ꯑꯣꯏꯁꯨ ꯑꯣꯏꯔꯣꯏꯗꯕ꯫ ꯍꯦꯂꯣꯏ ꯂꯩꯁꯨ ꯈꯪꯗꯦ, ꯂꯩꯇꯦꯁꯨ ꯈꯪꯗꯦ꯫ ꯀꯔꯤ? ꯑꯗꯨꯗꯤ ꯅꯪꯅ ꯑꯣꯛꯅꯔꯨꯔꯤꯗꯨ ꯅꯣꯏ ꯅꯃꯥ ꯑꯇꯣꯝꯕꯤꯔꯥ? ꯍꯥ? ꯑꯃꯥꯏꯕ ꯀꯧꯗꯅ ꯁꯦꯅꯦꯛ ꯀꯣꯛꯊꯣꯡ ꯑꯃ ꯇꯤꯡꯈꯩ ꯅꯁꯥ ꯂꯥꯌꯦꯡꯂꯨꯔꯤꯗꯨ ꯅꯄꯥ ꯑꯇꯣꯝꯕꯔꯥ? ꯍꯥ? ꯑꯃꯥꯏꯕꯗ ꯅꯄꯥ ꯑꯇꯣꯝꯕꯔꯣ? ꯏꯃꯥ, ꯆꯠꯅꯕꯤ ꯍꯥꯏꯁꯦꯀꯣ ꯃꯇꯝ ꯈꯔꯁꯨ ꯇꯝ ꯇꯥꯕꯅꯤ, ꯌꯥꯎ ꯇꯥꯕꯅꯤ꯫ ꯑꯗꯨꯀꯥꯟ ꯆꯠꯅꯕꯤꯗꯣ ꯃꯒꯨꯟ ꯌꯥꯎꯔꯛꯇꯣꯏꯅꯤ꯫ ꯑꯗꯨꯒ ꯍꯧꯖꯤꯛ ꯑꯍꯤꯡꯁꯤꯗ ꯍꯦꯂꯣꯏ ꯆꯠꯂꯦ ꯀꯥꯏꯗꯣ
ꯑꯗꯨꯁꯨ ꯍꯥꯟꯅꯤ ꯃꯑꯣꯡꯗ ꯃꯤꯋꯥ ꯁꯟꯗꯣꯛꯄ ꯑꯣꯏꯗꯧꯔꯤꯅꯤ ꯀꯔꯤ ꯑꯗꯨꯗꯤ ꯅꯪꯅ ꯍꯦꯂꯣꯏ ꯑꯣꯡꯅꯩꯌꯦꯗꯅ ꯂꯩꯀꯥꯏ ꯁꯠꯂ ꯁꯜꯂꯤꯗꯨ ꯅꯆꯤꯜ ꯊꯤꯔꯤꯕꯣꯏꯔꯦ ꯑꯗꯨꯒꯤ ꯑꯣꯏꯇꯥꯔꯤꯅꯦ ꯑꯃꯥꯏꯕꯅ ꯈꯨꯅꯨꯒ ꯁꯦꯅꯦꯛꯀꯗꯨꯅ ꯈꯥꯎꯗ ꯒꯤꯠ ꯒꯤꯠ ꯅꯝꯁꯤꯜꯂꯒ ꯑꯃꯥꯏꯕꯅ ꯅꯆꯥꯅꯤꯄꯥꯒꯤ ꯈꯗ꯭ꯔꯛꯁꯤꯗꯤ ꯍꯥꯏꯔꯒ ꯃꯐꯤ ꯀꯜꯂꯝꯃꯒ ꯆꯠꯈꯤꯕꯗꯣ ꯏꯃꯥ ꯑꯗꯨꯅꯦ ꯃꯥꯒꯤ ꯉꯝꯖꯕꯤ ꯍꯥꯏꯗꯣ ꯑꯩꯁꯨ ꯑꯩꯒꯤ ꯉꯝꯖꯕꯤ ꯋꯥꯟꯊꯁꯅꯔꯤꯗꯨꯅꯤ ꯅꯪꯗ ꯊꯥꯡꯖꯧꯁꯤꯅ ꯍꯥꯏꯔꯒ ꯍꯥꯠꯂꯒꯦ ꯍꯦ ꯅꯪ ꯅꯍꯥꯗꯨ ꯃꯃꯥꯗ ꯅꯣꯛꯁꯤꯜꯂꯝꯃꯒ ꯂꯥꯎꯔꯒ ꯆꯦꯟꯈ꯭ꯔꯦ ꯅꯨꯃꯤꯗꯥꯡ ꯑꯃꯅꯤ ꯂꯤꯡꯖꯦꯂꯩꯒꯤ ꯃꯃꯥꯅ ꯍꯩ ꯅꯣꯏ ꯑꯅꯤ ꯅꯃꯤꯠꯅꯅ ꯃꯨꯟꯅ ꯌꯦꯡꯉꯒꯗꯤ ꯆꯠꯂꯨꯀꯣ ꯃꯊꯣꯡ ꯆꯥꯗꯕ ꯇꯤꯟꯀꯤ ꯂꯩꯈꯤꯗꯕ ꯃꯤꯒ ꯊꯦꯡꯅꯔꯕꯗꯤ ꯅꯣꯏ ꯑꯅꯤ ꯂꯥꯟꯗꯣꯏꯅꯤ ꯑꯗꯨꯅ ꯁꯦ ꯃꯣꯔꯣꯛ ꯑꯁꯨꯕꯁꯦ ꯁꯤ ꯑꯁꯤꯗ ꯌꯣꯝꯂꯕꯅꯤ ꯑꯩꯅ ꯃꯤ ꯍꯦꯛ ꯆꯪꯂꯛꯄꯒ ꯃꯃꯤꯠꯇ ꯆꯥꯏꯁꯤꯜꯂꯨ ꯃꯤꯋꯥ ꯁꯟꯗꯣꯛꯄ ꯍꯩꯕ ꯉꯥꯛꯇꯅꯤ ꯍꯦꯂꯣꯏꯅ ꯃꯃꯣꯏ ꯊꯣꯛꯆꯤꯜꯂꯝꯗꯅ ꯃꯤꯠ ꯊꯨꯞꯄ ꯌꯥꯎꯅꯔꯦꯅ ꯑꯃꯨꯛ ꯁꯟꯗꯣꯛꯆꯈꯤꯁꯅꯤ ꯏꯅꯦ ngasi di isai ngang laga chatoyni ahing de heloi na isai sakwa manaba he ahi apa ga sabirano pakhang nang yai thosilo bijoy do hana laknasi bijoy do ai khoi baji gi manaw ni pani bema noi na khura oiraga kaidawrage igi lamandi ina singdobani is ai khoi khura na nangwanda thangna ga yan khibadawna igi laman kaina he मीना ngang si taune heloi gi lamandi heloi ne singdori natro chumme ado amaso haido wali cheng pura cheng sing adumaga yare paktre tungda mi inarakpa mali ta sana kore mi haiba murok makup tu dingjele se aina pairi ta sana arapada mama amana masani pa apikpa ama labukta makhong hamba puthorakli hai koina phamba yade ko ibungo नमिदांग ते हेलोय थोइ हाबनी इमा मोय वांखेम गी लबुकी फौ फरी से अखोइना नुक्ति खोंग हमजन बैनी को इमा हाय कारण दोंगांग लेरेनो थुना लोसेलो तली आइदि कुइना फमनी बाजीना आइगी कोम तोबी से मयाम मयाम फाइना बनिंगो अदु इमा हंदक्ति मोय वांखेम दै फौ फबगी फौ पियो हाइसि को इखोइगे ना तम तले हवरगे रहा तले इमा हेलोइना फाखिनी ये अदुदी थुना लोसेलो नत्रदी हेलोय कौसनी आइना ए करिनो आदा लंबीदा चलिसे असिदी हेलोय बुबन नुपादुनिना अदुगु चटमिनरिबा नुपीसिसु हेलोय दुनिने इस सोमदना लिंगजेलैना ngasiगी kana kana ukhrajano ibani na chalise hata sana khongdi yeisu aikhoi ani na chalise kana kana uba yaurage kaina koilau lauraga hangsira ha hangsira badudi yaine hangsine I aina fagi tawraga asing kisu lausi haine fare fare adudi lauro lauge ne moi masit nyam thiradi asing kisu heloi lehen batabane heloi thon tabane natro ta sana hoine adudi laurodana lauge ho ai la e heloi la e lekai se kana kana lege ho heloi ubro ho kana kana ai uba yaubage e natom tara ne chalise ai si yauri si dibe ma kaina ta sana henjin bai kana da basu leibane ado ai khoi ni la ina laudu bu natro ta sana phagi yam tarakano tauri thabak se tumina dum chalo lingje laina laubada tabada lekai mi oising kibasu yaunari aduga somda mama masa dusu kibana loire ibungo nang chamba chamdaba aidi nang kolaga yumda sensile he ima manam namni ising sam khije majit khara su hamba wali ima karigi majit no phangda tarula somda lingje laina I karina ta sana angang amaga mama amaga labuk tak kapagi makhol tari basibu tamnari ro hata sana tamnaba tamnadaba ai khangde ai di ki bana kamla ka se mathaga on khinik lebe ma ai di chele koi be ma ai chele ta sana itom ta lak pra ha thabak se itom ta lak pra ba aya chen khre ne nang leira mu khangning asi nangan baga mama masana namidang heloi ubagi wari thongal khudingi pan duna leiri aduga heloi ongnaruba singnadi
Warido phagi pharang oina tari. Heloi ongnaruba naha amana. Wari kadi. Aidi heloi ongna khidena. Aina ongnai dudi Santham yai magi machanupi langlendo. Nungsi aiba yadabai. Thawaina ma ubada heloi ongne na haijilaga mapal thoandabane aina. Nupa amana. Aduni taw. Hizam lukhoida. Aikoi mana phaupugi yadabagine. Aina hizamgi inkol achobado changlaga heloi ongna sanabani mi. Hajikti moi inkholdo mi kanamda changna dedana. Nupa amana. Itawane. Aina Lare lakpamgi leisabida khangbadudi awengi ko pukri da ising sok leirambadуда khangbani adai aisu ikaiba hetmandana heloida Lare lakpamgi leisabiduga chap manayena hekta haijali adai leisabida apal thokpa ikaidana thokijiduni ado aikoina tawrise phati phatmande ko maya aigi matung tarakpada khullekai leisabi uba khudi matom thaba inkhang chatpa leisabi khai au uba nupa singsina heloi ongnarena Ngao phaiba sadana chatnabi amagum helai ongnabagi namada miwa mayam ama sanongnare nate migi saksa hijanaba yawba laksaba leisabi kharadubu fajarabadi hekta heloi laina laknabiba heloi ni hekta khudom bithilaga wantha sinaba masidei khungi leisabi mapal thokpa ikaina khibani nupa amana itaw mayam chatnabi matong inba kaise kumphai amani ko masigi khunungai sidi Chak khak charga thabak pangsu suga leiba mina de khangdo na de masigi nungai basa medium ai khoi khakna khangdori ni moi mayang wari sari bado sambal marum amada amaiba amana tumina tarami hidak masal thiba lakpra haibu noi oina thiktogi khangni aduga heloi sari ban na ha ani duna kana horel namida asengba loina khanglani ngasidi namidang ni Lingzelai gi mamaga lingzelai ka sanalem gado imungda khadang nomnari sanalemna ima aidi ngasidi yawraroi ngarang labukta tamnari hai tamna banati ne konjengbanggi tombagi nupi ga machaga noini ubagi kirini ne moi ani nane namidang de heloi mate manaw thoena amuk sandoraktana heloi gi wari phagi tanarakli base ima masigi yam kigan bani pase Asengki heloi thokpam da pura sira he leisabi nang pharyam tarkhinu ko law thokna batausi ine su thongal phawdi thindor o aduga ikoi helactri phaw ngai biramo imana e numidang kai da chalino kobi huran ba chalirana sauloi rabani moi gi oida pa da ba heloi ongna ba saba singduga pulamadi mai da hingna lawnina baji ne engoda ki helai ngasi su hai nang da kobi huran biruno chalo mang thaw Bijoy gi yamdani amai bado bijoy ga wari sari akhoi sanadi leiramdo mandi bukhura ado khura akhoi sanadi heloi ongnaram loida ai oiramni heloi ongna khibdo ado su turelda heloi matei manau thoi haisi su noina chil thiba kumhai pamba singna sandoli oiramni ne khura awain kidi aina turelda thingnabdo heloi nate aina pi mazado masakhangi isi me magi masanu piduni aduda isu mayamgi chanabidu khara yauksindrabadi matam sigi chanabi yawba haidaba mi man kinena sum tumi leuni nang khurana inang ta laise ai tumi na leina bro natraga wangang na bro khoya dano ne mase noi heloi ongna ba khai aina kidaro ke habado ngasi nomani ni sida khanglani dana law ai ga thabba masalusi khura ai chak chadri chahi yang khai hinglakpado no mokhak chara henbada nang siradro ha kai dina da khura chahi yang khai hinglaklaso tha taruk amadi chak cha khidrabane di adusu hek pokpade adu buni ne ina harise tha taruk chara helakpa nangna ngasi namidang khak cha dabada nang siradro ha kai dinu khura itom taro tha taruk chak cha jise khura su hek pokpaga chak cha bro kori no masibo sono chujala mako mai samna da bangak tangang liba sibo to bodi sono chubaini heloi ongna basari to khura chara bodi heloi da chakti loira poni da horel halaga cha doini masidi
ꯅꯪꯗ ꯀꯤꯟꯁꯤꯅ ꯁꯨꯗꯠꯂꯒ ꯍꯥꯠꯂꯒꯦꯗ ꯍꯦ ꯑꯃꯥꯏꯕꯅ ꯕꯤꯖꯣꯏꯗꯣ ꯉꯛꯊꯤ ꯆꯞꯄꯒ ꯄꯨꯊꯣꯔꯛꯏ ꯑꯗꯨꯒ ꯁꯣꯝꯗꯅ ꯉꯁꯤꯗꯤ ꯃꯃꯥ ꯌꯥꯎꯅ ꯂꯤꯡꯖꯦꯜꯂꯩꯒ ꯁꯅꯥꯂꯦꯝꯒꯗꯣ ꯂꯝꯕꯤꯗ ꯋꯥꯔꯤ ꯁꯥꯗꯨꯅ ꯆꯠꯂꯤ ngasi moi ahumdo wari nungai mandana heloi sabaga loina kauthokre sanalemna ine aidi yum palasu yarba matamni nupi leraga masa khangdana koibadudi masa khangraga koibana fayena sum tanjang haibe wani nangna pamliba nupi do heloi natro ha korea heloi habai ne ai heloi pamde ai heloi ki ne he ta sana nang tumina lehobna fani nang na hainingi do ai lei khangjani koi noi bema ai di yum pan bai wari khak sabani kaino adu bo haiwani ne sana nang bo heloi sembigi haridana nane na yari ne ai sigi wari she hodora roi sono subi nu pm le aduna ai wangang ja roi is nasaktuga kin chani ta sana nang phagiga kemta khangdabra na ha ibungo thamoi bu sengna chamlaba loina loinaraga sum nungsibirakpa nupisu leibanida natroi bema yari ma nangna sak henjle som lerak ta koirusi moina lakliba leirakto bijoy ga amai bagana lakliba leiraktu ni sanalem ga lingjal ga mama ga moi ahum lambi mayaida higatana lakliba do amai baga bijoy ga na ure bijoy na khura ngakthi sapado amta thadokpiyo ada heloi sagai am lai ibane amta losi asibu kanana heloi ni hariba naha ani siga ahal na piga sa law changshila samda sanalemna akoi khura na tro ada ipu mai bana sanjinga purak padona purak lisibo mani ne akoi khura bijoi ni ne noi na khura nupi thiba khangda badura haksang da I yaudaba man bada kai nei ma I yaudaba man ba haide hai I yaudaba man ba haidi mi da I thangdaba man ba haibani amai ba se aikhoi tamna changlakli se aikhoi pharagi changlakli ba jala oiram loi ne aikhoi khura se pharaga purakpa male machil thi bada ma pa leitaba khura ne man ne heloi kumai sandokpada thawai yam yaksili se amai bana noina lambi leirak kari thiba chaliba ha tada chaksa tokpagi hangsit langba sum thoklakli bani bijoyna sak muklame ne ichi egi wari se khura mai ba ngaksam jikita amukta komhan biyo ai tin amukta yotke phare natin du yojaro ko na saktu nungdum maladana ibema noina namit khudingi namidang khudingi tawriba sanariba kumhai singdo ai loi khangi aduga hojikti karisu waningai leitre machin thiba heloi sanaba nahasing khun loi karadabani ai masak loina khanglabani khura na haido loi chumi leikai khungi mathong jadaba naha kharana mioi kharada laman khumbagi namada sanaba kumai ngaktani sanalemna moine heloi sanabada leikai leisabi kayano chahi ama hena mayu makai panbadi laredana mapal fawba thokpa ngamhandribase ado hojikti ipugi matengna khulla sida heloi sanariba singse warak piyu ipu mana haise chumi ipu ta sanana so masigi thodok sida aikhoigi mateng adum panglibani natra ta sana ahoi nang sidiwa hoi aduna hayeng ayuk aikhoi mayam lingjel manaraga heloi sanaba heloi gi kumhai tawba singse warak minarasi Lingzelagi mama so sanalemga macha nupi gada yenglaga nokchari nongan baga amai bana mathong chadaba heloi ongnaba sabasing khungi miya mamangda kauthoklaga wakhal tanaba chairami naha singsu khullekai da lalena singdoklami namit kharanigi matong mapal thokpa ikai naramba khullekai gi leisabi sing mapal thokpa loina ngamle chen tongnaba su yaunakre aduga sanalem so Lingzal toina punba loina batawbade moi ani sunu sinaraktuna chen tongba tawnaduna mayum makai panminarami amasong macha mayam ama poktuna moi ani su nungaina leiminakhirami